ꯌꯨꯅꯤꯇꯤ ꯗꯦꯒꯤ ꯊꯧꯔꯝ ꯀꯦꯀ꯭ꯔꯨꯄꯥꯠꯇ ꯄꯥꯡꯊꯣꯛꯈ꯭ꯔꯦ꯫ ꯂꯩꯈꯤꯗ꯭ꯔꯕ ꯑꯊꯧꯕ ꯑꯊꯧꯕꯤꯁꯤꯡꯒꯤ ꯃꯐꯝꯗ ꯃꯤꯌꯥꯝꯅ ꯍꯩꯀꯠ ꯂꯩꯀꯠ ꯇꯝꯈ꯭ꯔꯦ꯫ ꯑꯃꯗꯤ LPG ꯕꯨꯂꯦꯠꯀꯤ ꯗ꯭ꯔꯥꯏꯚꯔ ꯑꯃ ꯃꯅꯤꯄꯨꯔ ꯄꯨꯂꯤꯁ ꯀꯃꯥꯟꯗꯣꯅꯤ ꯆꯤꯡꯅꯕꯁꯤꯡꯅ ꯐꯨꯔꯝꯕꯕꯨ ꯌꯥꯅꯤꯡꯗꯕ ꯐꯣꯡꯗꯣꯛꯇꯨꯅ ꯄꯦꯇ꯭ꯔꯣꯂꯤꯌꯝꯒꯤ ꯄꯣꯠꯊꯣꯛꯁꯤꯡ ꯂꯧꯕ ꯆꯠꯀꯗꯕ ꯗ꯭ꯔꯥꯏꯚꯔꯁꯤꯡ ꯁ꯭ꯇꯤꯌꯥꯔꯤꯡ ꯊꯥꯗꯣꯛꯈ꯭ꯔꯦ꯫ ꯈꯨꯔꯨꯝꯖꯔꯤ꯫ ISTV ꯄꯥꯎ ꯃꯤꯔꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯁꯤꯡ ꯃꯤꯌꯥꯝꯗ ꯄꯤꯖꯔꯤ꯫ 24ꯔꯛꯁꯨꯕ The Great June Uprising Unity Dayꯒꯤ ꯊꯧꯔꯝ ꯀꯦꯀ꯭ꯔꯨꯄꯥꯠꯇ ꯄꯥꯡꯊꯣꯛꯈ꯭ꯔꯦ꯫ ꯏꯟꯗꯤꯌꯥ ꯂꯩꯉꯥꯛꯀꯤ ꯑꯣꯏꯔꯣꯏꯗꯕ ꯋꯥꯁꯛꯇ ꯊꯥꯖꯗꯨꯅ ꯍꯤꯡꯃꯤꯟꯅꯔꯤꯕ ꯐꯨꯔꯨꯞꯁꯤꯡꯅ ꯃꯅꯤꯄꯨꯔ ꯊꯨꯒꯥꯏꯅꯅꯕ ꯃꯪ ꯃꯪꯕꯤꯒꯅꯨ꯫ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯍꯣꯝꯂꯦꯟꯒꯤ ꯋꯥꯐꯝ ꯑꯁꯤꯗꯤ ꯃꯔꯨꯚꯨꯃꯤꯗ ꯉꯥ ꯐꯥꯕ ꯆꯠꯄ ꯑꯣꯏꯅ ꯊꯣꯛꯀꯅꯤ ꯍꯥꯏꯅ ꯑꯣꯔꯒꯅꯥꯏꯖꯤꯡ ꯀꯃꯤꯇꯤꯒꯤ ꯆꯦꯌꯔꯃꯦꯟ ꯅꯟꯗꯨ ꯂꯨꯋꯥꯡꯅ ꯍꯥꯏꯈ꯭ꯔꯦ꯫ All Manipur United Club Organisation, ꯑꯃꯨꯀꯣ ꯑꯃꯗꯤ ꯌꯨꯅꯥꯏꯇꯦꯗ ꯀꯃꯤꯇꯤ ꯃꯅꯤꯄꯨꯔ, UCMꯅ ꯁꯤꯟꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ 2001ꯒꯤ ꯖꯨꯟ 18ꯒꯤ ꯊꯧꯗꯣꯛꯇ ꯂꯝꯗꯝ ꯑꯁꯤꯒꯤ ꯑꯄꯨꯟꯕꯒꯤ ꯁꯛꯇꯝꯒꯤꯗꯃꯛ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯍꯩ ꯂꯩ ꯀꯠꯇꯨꯅ ꯏꯀꯥꯏ ꯈꯨꯝꯅꯕ ꯎꯠꯄꯒ ꯂꯣꯏꯅꯅ ꯊꯥꯡ ꯇꯥꯒꯤ ꯁꯦꯂꯨꯠ ꯄꯤꯈꯤ꯫ ꯑꯃꯨꯀꯣ ꯑꯃꯗꯤ UCMꯒꯤ ꯐꯤꯔꯥꯜ ꯇꯪꯈꯥꯏ ꯆꯤꯡꯊꯗꯨꯅ ꯑꯋꯥꯕ ꯐꯣꯡꯗꯣꯛꯈꯤ꯫ ꯑꯣꯔꯒꯅꯥꯏꯖꯤꯡ ꯀꯃꯤꯇꯤꯒꯤ ꯆꯦꯌꯔꯃꯦꯟ ꯅꯟꯗꯨ ꯂꯨꯋꯥꯡꯅ ꯃꯈꯥ ꯇꯥꯈꯤꯕꯗ, ꯃꯅꯤꯄꯨꯔꯒꯤ ꯑꯄꯨꯟꯕ ꯁꯛꯇꯝꯕꯨ ꯏꯟꯗꯤꯌꯥ ꯂꯩꯉꯥꯛꯅ ꯁꯥꯡꯂꯕ ꯆꯍꯤ ꯀꯌꯥ ꯑꯁꯤꯗ ꯊꯨꯒꯥꯏꯅꯅꯕ ꯍꯦꯛ ꯍꯦꯛ ꯍꯣꯠꯅꯗꯨꯅ ꯂꯥꯛꯂꯤ꯫ ꯍꯤꯡꯃꯤꯟꯅꯔꯤꯕ ꯐꯨꯔꯨꯞꯁꯤꯡꯗ ꯑꯃꯗ ꯑꯃ ꯍꯥꯏꯖꯤꯟꯗꯨꯅ ꯃꯅꯤꯄꯨꯔꯕꯨ ꯇꯪꯗꯨ ꯂꯩꯇꯥꯗꯕ ꯐꯤꯕꯝ ꯑꯃꯗ ꯂꯥꯛꯍꯜꯂꯛꯂꯤꯕ ꯑꯁꯤ ꯀꯨꯏꯔꯛꯂꯦ꯫ ꯑꯁꯤꯒꯨꯝꯕ ꯊꯧꯗꯣꯛꯁꯤꯡ ꯊꯦꯡꯅꯅꯕ ꯍꯣꯠꯅꯕꯗ ꯌꯦꯜꯍꯧꯃꯤ ꯀꯌꯥ ꯑꯋꯥꯕ ꯇꯥꯈ꯭ꯔꯦ, ꯀꯌꯥ ꯑꯃꯅ ꯀꯩꯁꯨꯝꯁꯪꯗ ꯂꯩꯔꯤ꯫ ꯃꯅꯤꯄꯨꯔꯤ ꯍꯥꯏꯕ ꯐꯨꯔꯨꯞ ꯑꯁꯤ ꯌꯥꯝꯅ ꯆꯝꯅ ꯍꯤꯡꯖꯕ, ꯃꯤꯑꯣꯛ ꯃꯤꯆꯥꯟ ꯐꯕ ꯐꯨꯔꯨꯞ ꯑꯃꯅꯤ꯫ ꯏꯟꯗꯤꯌꯥ ꯂꯩꯉꯥꯛꯅ ꯉꯁꯤꯗꯤ ꯏꯍꯧ ꯄꯥꯝꯕ, ꯑꯦꯟꯇꯤ ꯏꯟꯗꯤꯌꯟ ꯁꯥꯒꯠꯄ ꯄꯥꯝꯕ ꯐꯨꯔꯨꯞ ꯑꯃꯒꯨꯝ ꯑꯣꯟꯊꯣꯛꯄꯤꯔꯦ꯫ ꯃꯅꯤꯄꯨꯔꯒꯤ ꯆꯍꯤ 2 ꯍꯦꯜꯂꯛꯂꯕ ꯏꯔꯥꯡ ꯂꯣꯏꯁꯤꯟꯗꯅ ꯊꯝꯂꯤꯕ ꯑꯁꯤ ꯏꯟꯗꯤꯌꯥ ꯂꯩꯉꯥꯛꯅ ꯃꯅꯤꯄꯨꯔ ꯊꯨꯒꯥꯏꯒꯦ ꯍꯥꯏꯕ ꯊꯧꯁꯤꯜꯅꯤ꯫ ꯏꯟꯗꯤꯌꯥ ꯂꯩꯉꯥꯛꯅ ꯑꯣꯏꯔꯣꯏꯗꯕ ꯋꯥꯁꯛ ꯀꯌꯥ ꯁꯛꯇꯨꯅ ꯂꯝꯗꯝ ꯑꯁꯤꯗ ꯇꯪ ꯇꯥꯗꯕ ꯐꯤꯕꯝ ꯀꯌꯥ ꯂꯥꯛꯍꯟꯅꯅꯕ ꯍꯣꯠꯅꯔꯤ ꯑꯃꯗꯤ ꯐꯨꯔꯨꯞ ꯑꯃꯒ ꯑꯃꯒ ꯅꯨꯡꯁꯤꯅꯍꯟꯗꯅꯅꯕ ꯍꯣꯠꯅꯔꯤꯕꯒꯤ ꯇꯦꯛꯆꯥꯛ ꯄꯨꯝꯕ ꯏꯟꯗꯤꯌꯥ ꯂꯩꯉꯥꯛꯅ ꯄꯨꯒꯗꯕꯅꯤ꯫ ꯀꯦꯀ꯭ꯔꯨꯄꯥꯠꯅ ꯂꯩꯔꯤꯕ ꯃꯈꯩ ꯃꯅꯤꯄꯨꯔꯒꯤ ꯑꯄꯨꯟꯕꯒꯤ ꯁꯛꯇꯝꯗ ꯃꯅꯨꯡꯒꯤ ꯅꯠꯇ꯭ꯔꯒ ꯃꯄꯥꯟꯒꯤ ꯑꯣꯏꯕ ꯁꯥꯐꯨ ꯑꯃꯠꯇꯅ ꯁꯤꯡꯅꯕ ꯉꯝꯂꯣꯏ꯫ ꯁꯤꯡꯅꯔꯛꯂꯕꯗꯤ ꯃꯤꯌꯥꯝꯅ ꯆꯞ ꯆꯥꯅ ꯊꯦꯡꯅꯒꯅꯤ꯫ ꯊꯋꯥꯏ ꯊꯥꯕꯗꯁꯨ ꯆꯤꯡꯅꯕ ꯂꯩꯇꯦ ꯍꯥꯏꯈꯤ꯫ ꯃꯅꯨꯡꯒꯤ ꯑꯣꯏꯒꯦꯔꯥ, ꯃꯄꯥꯟꯒꯤ ꯑꯣꯏꯒꯦꯔꯥ, ꯅꯠꯇ꯭ꯔꯒ ꯄ꯭ꯔꯤꯊꯤꯕꯤꯒꯤ ꯑꯀꯟꯕ ꯐꯣꯔꯁ ꯑꯃ ꯑꯣꯏꯔꯒꯦꯔꯥ, ꯃꯗꯨ ꯊꯨꯒꯥꯏꯅꯕ ꯍꯣꯠꯅꯕꯗ ꯑꯩꯈꯣꯏ ꯆꯞ ꯆꯥꯅ ꯊꯦꯡꯅꯒꯅꯤ꯫ ꯃꯗꯨꯗ ꯑꯩꯈꯣꯏ ꯊꯋꯥꯏ ꯊꯥꯈꯤꯕ ꯌꯥꯏ, ꯁꯣꯛꯈꯤꯕ ꯌꯥꯏ, ꯄꯟꯈꯤꯕ ꯌꯥꯏ꯫ ꯃꯗꯨꯒꯤꯗꯃꯛꯇ ꯃꯅꯤꯄꯨꯔꯒꯤ ꯃꯤꯌꯥꯝꯅ ꯆꯤꯡꯅꯕ ꯂꯩꯇꯦ꯫ ꯑꯗꯨꯅ ꯀꯅꯥꯒꯨꯝꯕ ꯂꯝꯗꯝꯗ ꯍꯤꯡꯃꯤꯟꯅꯔꯤꯕ ꯀꯥꯡꯂꯨꯞ ꯐꯨꯔꯨꯞ ꯑꯣꯏꯒꯦꯔꯥ, ꯚꯥꯔꯠ ꯁꯔꯀꯥꯔ ꯑꯣꯏꯒꯦꯔꯥ, ꯃꯅꯤꯄꯨꯔ ꯊꯨꯒꯥꯏꯅꯕꯒꯤ ꯃꯪ ꯃꯪꯉꯛꯀꯅꯨ꯫ ꯑꯩꯈꯣꯏ ꯄꯨꯟꯅ ꯍꯤꯡꯃꯤꯟꯅꯁꯤ, ꯄꯨꯟꯅ ꯆꯥꯎꯈꯠꯃꯤꯟꯅꯁꯤ, ꯄꯨꯟꯅ ꯅꯨꯡꯉꯥꯏ ꯌꯥꯏꯐꯅ ꯄꯥꯟꯃꯤꯟꯅꯁꯤ꯫ ꯑꯩꯈꯣꯏꯅ ꯑꯩꯈꯣꯏꯒꯤ ꯇꯨꯡ ꯏꯔꯥꯏꯕꯛꯁꯤ ꯑꯩꯈꯣꯏ ꯃꯁꯦꯟ ꯂꯦꯞꯃꯤꯟꯅꯅꯕ ꯑꯩꯈꯣꯏ ꯌꯥꯏꯔꯣꯛ ꯐꯨꯔꯨꯞ ꯑꯣꯏꯃꯤꯟꯅꯔꯤꯕ ꯂꯝꯗꯝꯒꯤ ꯈꯨꯟꯗꯥꯃꯤ ꯑꯩꯈꯣꯏ ꯄꯨꯝꯅꯃꯛꯅ ꯐꯤꯔꯦꯞ ꯂꯧꯃꯤꯟꯅꯁꯤ꯫ ꯃꯗꯨ ꯅꯠꯇꯗꯅ ꯚꯥꯔꯠ ꯁꯔꯀꯥꯔꯒꯤ ꯆꯦꯔꯣꯜꯗ, ꯚꯥꯔꯠ ꯁꯔꯀꯥꯔꯒꯤ ꯑꯣꯏꯗꯕ ꯐꯣꯜꯁ ꯄ꯭ꯔꯣꯃꯤꯁ ꯀꯌꯥꯗꯨꯗ ꯊꯥꯖꯔꯒ ꯑꯩꯈꯣꯏꯒꯤ ꯇꯣꯉꯥꯟꯕ ꯍꯣꯝꯂꯦꯟ ꯇꯥꯅꯕ ꯅꯠꯇ꯭ꯔꯒ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯇꯧꯅꯦꯒ ꯈꯟꯕ ꯋꯥꯐꯝꯗꯨꯗꯤ ꯃꯔꯨꯚꯨꯃꯤꯗ ꯉꯥ ꯐꯥꯕ ꯆꯠꯄ ꯑꯣꯏꯅ ꯊꯣꯛꯀꯅꯤ꯫ ꯑꯗꯨꯅ ꯑꯗꯨꯒ ꯑꯉꯥꯡꯅ ꯊꯥ ꯄꯤꯌꯨ ꯍꯥꯏꯕ ꯗꯤꯃꯥꯟ ꯃꯥꯟꯕ ꯑꯗꯨꯒꯨꯝꯕ ꯃꯑꯣꯡꯗꯨꯗꯤ ꯇꯧꯕꯤꯒꯅꯨ ꯍꯥꯏꯕ ꯋꯥꯐꯝꯁꯤꯃꯁꯨ ꯊꯝꯖꯔꯒ ꯑꯩꯈꯣꯏ ꯄꯨꯟꯅ ꯅꯨꯡꯁꯤ ꯆꯥꯟꯅꯅ ꯍꯤꯡꯃꯤꯟꯅꯁꯤ꯫ ꯑꯗꯨꯅ ꯀꯥꯡꯂꯨꯞ ꯐꯨꯔꯨꯞ ꯈꯨꯗꯤꯡꯃꯛꯇ ꯑꯩꯈꯣꯏ ꯉꯁꯤ ꯐꯥꯎꯕꯗ ꯌꯥꯝꯅ ꯂꯥꯟꯅ ꯎꯕꯒꯤ ꯑꯩꯈꯣꯏꯗ ꯍꯩꯅꯕꯤ ꯂꯩꯖꯗꯦ꯫ ꯑꯗꯨꯕꯨ ꯀꯅꯥꯒꯨꯝꯕ ꯃꯤꯑꯣꯏ ꯈꯔꯅ ꯃꯅꯤꯄꯨꯔ ꯊꯨꯒꯥꯏꯅꯕ ꯍꯣꯠꯅꯕ ꯀꯥꯡꯕꯨꯁꯤꯡ ꯑꯗꯨꯗꯤ ꯑꯩꯈꯣꯏꯅ ꯀꯩꯗꯧꯉꯩꯗꯁꯨ ꯆꯨꯝꯅ ꯎꯔꯣꯏ꯫ ꯃꯗꯨꯒꯨꯝꯕꯗꯨꯗꯤ ꯑꯩꯈꯣꯏ ꯀꯔꯤꯒꯨꯝꯕ ꯃꯑꯣꯡ ꯑꯃꯠꯇꯗ ꯑꯩꯈꯣꯏ ꯅꯦꯒꯣꯁꯤꯌꯦꯠ ꯇꯧꯔꯣꯏ, ꯀꯝꯄ꯭ꯔꯣꯃꯥꯏꯁ ꯇꯧꯔꯣꯏ ꯍꯥꯏꯕ ꯋꯥꯐꯝꯁꯤꯗ ꯊꯝꯖꯔꯤ꯫ ꯑꯣꯔꯒꯅꯥꯏꯖꯤꯡ ꯀꯃꯤꯇꯤꯒꯤ ꯚꯥꯏꯁ ꯆꯦꯌꯔꯃꯦꯟ YK ꯙꯤꯔꯦꯟꯅ 2001ꯒꯤ ꯖꯨꯟ 18ꯒꯤ ꯊꯧꯗꯣꯛꯅ ꯃꯅꯤꯄꯨꯔ ꯃꯤꯌꯥꯝꯗ ꯇꯝꯕꯤꯔꯝꯕ ꯄꯔꯥꯁꯤꯡ ꯉꯁꯤꯒꯤ ꯃꯤꯌꯥꯝꯅ ꯅꯤꯡꯁꯤꯡꯕ ꯇꯉꯥꯏꯐꯗꯦ꯫ ꯅꯨꯃꯤꯠ ꯑꯗꯨꯗ ꯃꯅꯤꯄꯨꯔ ꯊꯨꯒꯥꯏꯅꯅꯕ ꯍꯣꯠꯅꯈꯤꯕꯁꯤ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯅ ꯅꯠꯇꯦ, ꯏꯟꯗꯤꯌꯥ ꯂꯩꯉꯥꯛꯅꯤ ꯍꯥꯏꯕꯁꯤ ꯏꯈꯦꯡꯂꯛꯇ ꯊꯋꯥꯏꯅ ꯄꯣꯟꯊꯥ ꯄꯤꯈꯤꯕꯁꯤꯡꯅ ꯇꯝꯕꯤꯔꯝꯕꯅꯤ꯫ ꯃꯈꯣꯏꯒꯤ ꯊꯧꯅꯥ ꯑꯗꯨꯅ ꯅꯨꯃꯤꯠ ꯑꯗꯨꯒꯤ ꯃꯤꯌꯥꯝꯒꯤ ꯏꯍꯧ ꯑꯗꯨ ꯃꯥꯏ ꯄꯥꯛꯈꯤꯕꯅꯤ꯫ ꯏꯍꯧ ꯑꯗꯨꯗ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯑꯃꯠꯇꯗ ꯌꯦꯡꯊꯤꯅꯕ ꯅꯠꯇ꯭ꯔꯒ ꯇꯥꯊꯤ ꯇꯥꯑꯣꯏꯅ ꯇꯧꯈꯤꯕ ꯑꯃꯠꯇ ꯂꯩꯈꯤꯗꯦ꯫ ꯅꯨꯃꯤꯠ ꯑꯁꯤ ꯃꯅꯤꯄꯨꯔꯒꯤ ꯄꯨꯋꯥꯔꯤꯒꯤ ꯂꯩꯃꯥꯏꯗ ꯁꯅꯥꯒꯤ ꯃꯌꯦꯛꯅ ꯏꯗꯨꯅ ꯂꯩꯍꯧꯔꯒꯗꯕ ꯅꯨꯃꯤꯠꯅꯤ ꯍꯥꯏꯅ ꯈꯜꯂꯒ ꯑꯊꯧꯕꯁꯤꯡꯒꯤ ꯃꯐꯝꯗ ꯍꯩꯀꯠ ꯂꯩꯀꯠ ꯇꯝꯂꯒ ꯉꯁꯤꯒꯤ ꯊꯧꯔꯝ ꯑꯁꯤ ꯄꯥꯡꯊꯣꯛꯄꯅꯤ꯫ ꯍꯧꯖꯤꯛ ꯂꯩꯔꯤꯕ ꯃꯅꯤꯄꯨꯔꯒꯤ ꯑꯄꯨꯟꯕꯒꯤ ꯁꯛꯇꯝ ꯊꯦꯡꯈꯥꯡ ꯀꯌꯥꯗ ꯃꯥꯏꯀꯩ ꯀꯌꯥꯗꯒꯤ ꯊꯨꯒꯥꯏꯅꯅꯕ ꯍꯣꯠꯅꯕ ꯂꯦꯞꯇ꯭ꯔꯤ꯫ ꯃꯁꯤ ꯑꯩꯈꯣꯏ ꯄꯨꯟꯅ ꯊꯦꯡꯅꯃꯤꯟꯅꯕ ꯍꯤꯡꯃꯤꯟꯅꯔꯤꯕ ꯐꯨꯔꯨꯞꯁꯤꯡꯒꯤ ꯂꯨꯆꯤꯡꯕꯁꯤꯡꯅ ꯈꯪꯃꯤꯟꯅꯕ ꯆꯪꯏ꯫ ꯑꯩꯈꯣꯏ ꯃꯁꯦꯜ ꯅꯨꯡꯁꯤꯅꯗꯅꯕ ꯆꯠꯊꯔꯛꯂꯤꯕ ꯏꯟꯗꯤꯌꯥ ꯂꯩꯉꯥꯛꯀꯤ ꯊꯧꯁꯤꯜꯁꯤꯡ ꯑꯁꯤꯅ ꯐꯨꯔꯨꯞ ꯅꯠꯇ꯭ꯔꯒ ꯀꯥꯡꯂꯨꯞ ꯑꯃꯅ ꯃꯥꯏ ꯄꯥꯛꯄ ꯅꯠꯇ꯭ꯔꯒ ꯃꯥꯏꯊꯤꯕ ꯍꯥꯏꯕꯗꯨ ꯂꯩꯔꯣꯏ꯫ ꯃꯗꯨꯒꯤ ꯃꯍꯨꯠꯇ ꯑꯩꯈꯣꯏ ꯄꯨꯟꯅ ꯃꯥꯡꯃꯤꯟꯅꯒꯅꯤ ꯍꯥꯏꯈꯤ꯫ ꯏꯟꯗꯤꯌꯥꯅ ꯆꯠꯊꯔꯛꯏꯕ ꯄꯣꯂꯤꯁꯤ ꯑꯁꯤꯅ ꯃꯔꯝ ꯑꯣꯏꯔꯀꯥꯟꯗ ꯑꯩꯈꯣꯏꯁꯦ ꯅꯨꯡꯁꯤꯅꯗꯅꯕ ꯁꯤꯟꯕꯅꯤ꯫ ꯃꯁꯤꯅ ꯀꯩꯗꯧꯉꯩꯗ ꯀꯥꯡꯂꯨꯞ ꯑꯃꯠꯇꯗ ꯃꯥꯏ ꯄꯥꯛꯄ ꯅꯠꯇ꯭ꯔꯒ ꯀꯥꯡꯂꯨꯞ ꯑꯃꯠꯇꯗ ꯃꯥꯏꯊꯤꯕ ꯍꯥꯏꯕꯗꯨ ꯂꯩꯔꯣꯏ꯫ ꯃꯁꯤ ꯄꯨꯝꯅꯃꯛ ꯁꯣꯛꯃꯤꯟꯅꯒꯗꯕꯅꯤ꯫ ꯑꯁꯤꯒꯨꯝꯕ ꯆꯠꯊꯔꯤꯕ ꯄꯣꯂꯤꯁꯤ ꯑꯁꯤꯗ ꯊꯨꯔꯒ ꯆꯠꯂꯤꯕ ꯀꯥꯡꯂꯨꯞ ꯐꯨꯔꯨꯞꯁꯤꯡꯗꯨꯒꯤ ꯂꯨꯆꯤꯡꯕ ꯂꯨꯆꯤꯡꯕꯤꯁꯤꯡ ꯑꯗꯣ ꯃꯗꯨ ꯀꯩꯗꯧꯉꯩꯗ ꯃꯥꯏ ꯄꯥꯛꯄ ꯂꯨꯆꯤꯡꯕ ꯂꯨꯆꯤꯡꯕꯤ ꯑꯃꯠꯇ ꯑꯣꯏꯔꯣꯏ꯫ ꯃꯗꯨ ꯑꯩꯈꯣꯏ ꯈꯨꯟꯅꯥꯏꯁꯤ ꯃꯥꯡꯅꯕ ꯇꯣꯡꯅ ꯅꯤꯡꯉꯝꯗꯕ ꯐꯤꯕꯝ ꯑꯃꯈꯛꯇ ꯈꯨꯟꯅꯥꯏ ꯑꯁꯤꯗ ꯂꯥꯛꯀꯅꯤ꯫ ꯃꯔꯝ ꯑꯗꯨꯅ ꯏꯟꯗꯤꯌꯥꯅ ꯆꯪꯁꯤꯜꯂꯛꯏꯕ ꯂꯥꯂꯣꯡꯁꯤꯡ ꯑꯁꯦ ꯑꯩꯈꯣꯏ ꯄꯨꯟꯅ ꯈꯪꯃꯤꯟꯅꯔꯀꯥꯟꯗ ꯃꯅꯤꯄꯨꯔ ꯈꯨꯟꯅꯥꯏ ꯑꯁꯤ ꯀꯟꯅꯕ ꯍꯣꯠꯅꯃꯤꯟꯅꯁꯤ꯫ ꯍꯧꯖꯤꯛꯁꯨ ꯂꯩꯔꯤꯕ ꯏꯁꯨ ꯄꯨꯝꯅꯃꯛ, ꯀ꯭ꯔꯥꯏꯁꯤꯁ ꯄꯨꯝꯅꯃꯛ ꯑꯁꯦ ꯑꯩꯈꯣꯏ ꯂꯩꯃꯤꯟꯅꯔꯤꯕ ꯀꯥꯡꯂꯨꯞ ꯐꯨꯔꯨꯞꯁꯤꯡ ꯑꯁꯦ ꯁꯤꯅ ꯑꯩꯈꯣꯏ ꯑꯟꯗꯔꯁꯇꯦꯟ ꯇꯧꯃꯤꯟꯅꯔꯀꯥꯟꯗ ꯑꯩꯈꯣꯏ ꯊꯕꯛ ꯑꯁꯤ ꯃꯥꯡꯂꯣꯝꯗ ꯆꯪꯁꯤꯟꯒꯅꯤ꯫ ꯑꯗꯨꯅ ꯏꯟꯗꯤꯌꯥꯒꯤ ꯑꯗꯨꯒꯨꯝꯂꯕ ꯌꯥꯝꯅ ꯗꯤꯚꯤꯁꯤꯚ ꯑꯣꯏꯕ ꯄꯣꯂꯤꯁꯤꯁꯤꯡ ꯑꯁꯦ ꯑꯩꯈꯣꯏ ꯄꯨꯝꯅꯃꯛꯅ ꯈꯪꯃꯤꯟꯅꯁꯤ꯫ ꯄꯦꯇ꯭ꯔꯣꯂꯤꯌꯝ ꯄꯣꯠꯊꯣꯛꯁꯤꯡ ꯂꯧꯕ ꯆꯠꯀꯗꯕ ꯒꯥꯔꯤ ꯗ꯭ꯔꯥꯏꯚꯔꯁꯤꯡ ꯁ꯭ꯇꯤꯌꯔꯤꯡ ꯊꯥꯗꯣꯛꯈ꯭ꯔꯦ꯫ ꯄꯣꯠꯂꯝ ꯄꯨꯔꯛꯄꯁꯤꯡꯁꯨ ꯖꯤꯔꯤꯕꯥꯝꯗꯒꯤ ꯏꯝꯐꯥꯜꯗ ꯆꯪꯂꯛꯂꯣꯏꯗꯧꯔꯤ꯫ ꯊꯥ ꯑꯁꯤꯒꯤ ꯇꯥꯡ 14ꯗ ꯁꯦꯛꯃꯥꯏꯗ ꯂꯩꯕ ꯕꯣꯇꯂꯤꯡ ꯄ꯭ꯂꯥꯟꯠꯇ ꯑꯟꯂꯣꯗꯤꯡ ꯇꯧꯔꯒ ꯍꯜꯂꯛꯈꯤꯕ LPG bullet ꯒꯥꯔꯤꯒꯤ ꯗ꯭ꯔꯥꯏꯚꯔ ꯀꯛꯆꯤꯡ ꯈꯨꯅꯧ ꯎꯃꯥꯊꯦꯜꯗꯒꯤ KS ꯍꯦꯔꯣꯖꯤꯠꯄꯨ ꯃꯅꯤꯄꯨꯔ ꯄꯨꯂꯤꯁ ꯀꯃꯥꯟꯗꯣ ꯑꯣꯏꯒꯅꯤ ꯆꯤꯡꯅꯕ ꯈꯥꯒꯤ ꯈꯣꯡꯒ꯭ꯔꯥꯎ ꯁꯦꯠꯄ ꯁ꯭ꯀꯣꯔꯄꯤꯑꯣ ꯒꯥꯔꯤ ꯅꯝꯕꯔ ꯄ꯭ꯂꯦꯠ ꯅꯞꯇꯕ ꯑꯃꯗ ꯂꯥꯛꯈꯤꯕ ꯀꯥꯡꯕꯨ ꯑꯃꯅ ꯈꯥꯕꯝ ꯂꯝꯈꯥꯏꯗꯒꯤ ꯈꯔ ꯍꯥꯏꯒꯠꯂꯒ ꯂꯩꯕ ꯄꯦꯇ꯭ꯔꯣꯂꯤꯌꯝ ꯑꯥꯎꯠꯂꯦꯠ ꯑꯃꯒꯤ ꯃꯅꯥꯛꯇ ꯐꯨꯔꯛꯈꯤꯕꯒꯤ ꯃꯥꯌꯣꯛꯇ ꯃꯔꯥꯜ ꯂꯩꯕ ꯄꯨꯂꯤꯁ ꯄꯔꯁꯅꯦꯜ ꯂꯣꯒꯤ ꯃꯇꯨꯡ ꯏꯟꯅ ꯆꯩꯔꯥꯛ ꯄꯤꯌꯨ ꯍꯥꯏꯅ ꯇꯥꯡ 15 ꯅꯤꯡꯊꯧꯀꯥꯕ ꯅꯨꯃꯤꯠꯇꯒꯤ ꯄꯦꯇ꯭ꯔꯣꯂꯤꯌꯝ ꯇꯦꯡꯀꯔꯁꯤꯡꯒꯤ ꯗ꯭ꯔꯥꯏꯚꯔꯁꯤꯡꯅ ꯆꯠꯊꯔꯛꯄ ꯇꯦꯡꯀꯔꯁꯤꯡ ꯁ꯭ꯇꯤꯌꯔꯤꯡ ꯄꯥꯏꯗꯕꯒꯤ ꯈꯣꯡꯖꯪ ꯍꯦꯟꯅ ꯀꯟꯁꯤꯜꯂꯛꯅꯅꯕ ꯁꯦꯝ ꯁꯥꯈ꯭ꯔꯦ꯫ ꯂꯩꯉꯥꯛꯇ ꯄꯨꯡ 48ꯒꯤ ꯃꯇꯝ ꯄꯤꯈ꯭ꯔꯕꯁꯨ, ꯄꯤꯈꯤꯕ ꯃꯇꯝ ꯍꯦꯜꯂꯕ ꯐꯥꯎꯕ ꯂꯩꯉꯥꯛꯀꯤ ꯃꯥꯏꯀꯩꯗꯒꯤ ꯄꯥꯎꯈꯨꯝ ꯑꯃꯠꯇ ꯄꯤꯔꯛꯇꯕꯗꯒꯤ ꯄꯦꯇ꯭ꯔꯣꯂꯤꯌꯝ ꯑꯃꯁꯨꯡ LPG ꯇꯦꯡꯀꯔꯒꯤ ꯗ꯭ꯔꯥꯏꯚꯔꯁꯤꯡꯅ ꯑꯦꯁꯀꯣꯔꯠ ꯆꯠꯄꯗ ꯌꯥꯎꯕ ꯇꯣꯛꯂꯒ ꯃꯣꯏꯗꯥꯡꯄꯣꯛꯇꯒꯤ ꯀꯩꯊꯦꯜꯃꯥꯟꯕꯤ ꯐꯥꯎꯕꯗ ꯒꯥꯔꯤ 150 ꯍꯦꯟꯅ ꯄꯔꯦꯡ ꯂꯦꯡꯂꯒ ꯂꯩꯔꯤ꯫ ꯈꯣꯡꯖꯪ ꯆꯪꯁꯤꯟꯈꯤꯕ ꯑꯗꯨꯒ ꯃꯔꯤ ꯂꯩꯅꯅ LPG bullet driver PH ꯑꯣꯖꯤꯠꯅ ꯗ꯭ꯔꯥꯏꯚꯔꯁꯤꯡ ꯑꯁꯤ ꯃꯤꯌꯥꯝꯒꯤ ꯊꯕꯛ ꯇꯧꯔꯤꯕꯅꯤ, ꯑꯌꯨꯛ ꯅꯨꯃꯤꯗꯥꯡ ꯅꯣꯡꯖꯨ ꯅꯨꯡꯁꯥ ꯊꯤꯗꯅ ꯂꯥꯟ ꯂꯩꯔꯒꯁꯨ ꯃꯤꯌꯥꯝꯒꯤ ꯅꯣꯡꯃꯗ ꯆꯪꯗ꯭ꯔꯕ ꯌꯥꯗ꯭ꯔꯕ ꯄꯦꯇ꯭ꯔꯣꯂꯤꯌꯝ ꯑꯃꯁꯨꯡ LPG ꯄꯨꯁꯤꯜꯂꯛꯂꯒ ꯃꯇꯦꯡ ꯄꯥꯡꯗꯨꯅ ꯂꯥꯛꯂꯤꯕꯅꯤ꯫ ꯈꯨꯠꯂꯥꯏ ꯄꯥꯏꯕꯁꯨ ꯅꯠꯇꯕ ꯍꯤꯡꯅꯅꯕꯒꯤ ꯂꯥꯟꯐꯝꯗ ꯂꯥꯟꯊꯦꯡꯅꯔꯤꯕ ꯗ꯭ꯔꯥꯏꯚꯔ ꯑꯃꯕꯨ VIPꯒꯤ ꯑꯦꯁꯀꯣꯔꯠ ꯑꯣꯏꯒꯅꯤ ꯆꯤꯡꯅꯕ ꯈꯥꯒꯤ ꯈꯣꯡꯒ꯭ꯔꯥꯎ ꯁꯦꯠꯄ, ꯐꯨꯔꯤꯠ ꯑꯃꯨꯕ ꯂꯤꯠꯂꯛꯄ, ꯅꯣꯡꯃꯩ ꯄꯥꯏꯕ ꯄꯨꯂꯤꯁ ꯄꯔꯁꯅꯦꯜꯅ ꯇꯥꯟꯅꯔꯛꯂꯒ ꯇꯝꯊꯤꯅ ꯐꯨꯕꯤꯔꯛꯂꯤꯕ ꯑꯁꯤ ꯀꯔꯤ ꯃꯔꯥꯜ ꯂꯩꯕꯒꯤꯅꯣ, ꯍꯥꯏꯔꯤꯕ ꯄꯥꯔꯁꯅꯦꯜ ꯑꯗꯨ ꯀꯅꯥꯅꯣ ꯍꯥꯏꯕ ꯗ꯭ꯔꯥꯏꯚꯔꯁꯤꯡꯅꯗꯤ ꯈꯪꯕ ꯉꯝꯗ꯭ꯔꯒꯁꯨ ꯒꯚꯔꯟꯃꯦꯟꯠ ꯑꯁꯤꯅꯗꯤ ꯈꯪꯐꯝ ꯊꯣꯛꯏ꯫ ꯗ꯭ꯔꯥꯏꯚꯔꯁꯤꯡꯅ ꯄꯨꯡ 48ꯒꯤ ꯃꯅꯨꯡꯗ ꯈꯪꯗꯣꯛꯄꯤꯔꯒ ꯂꯣꯒꯤ ꯃꯇꯨꯡ ꯏꯟꯅ ꯆꯩꯔꯥꯛ ꯄꯤꯕꯤꯌꯨ ꯍꯥꯏꯖꯕꯗ ꯇꯥꯕꯤꯗ꯭ꯔꯤꯕ ꯀꯔꯤ ꯂꯩꯕꯒꯤꯅꯣ? ꯗ꯭ꯔꯥꯏꯚꯔꯁꯤꯡꯕꯨ ꯀꯔꯤꯁꯨ ꯂꯩꯇꯅ ꯈꯟꯕꯒꯤꯔꯥ? ꯗ꯭ꯔꯥꯏꯚꯔ ꯐꯨꯔꯛꯄ, ꯀꯤꯍꯟ ꯈꯪꯍꯟꯕ ꯍꯥꯏꯕ ꯑꯁꯤ ꯗ꯭ꯔꯥꯏꯚꯔꯁꯤꯡꯅ ꯍꯛꯆꯤꯟꯅ ꯂꯧꯏ꯫ ꯃꯔꯥꯜ ꯂꯩꯕ ꯄꯨꯂꯤꯁ ꯄꯥꯔꯁꯅꯦꯜ ꯂꯣꯒꯤ ꯃꯇꯨꯡ ꯏꯟꯅ ꯆꯩꯔꯥꯛ ꯄꯤꯗ꯭ꯔꯤꯕ ꯐꯥꯎꯕ ꯈꯣꯡꯖꯪ ꯍꯜꯂꯣꯏ꯫ ꯈꯣꯡꯖꯪ ꯍꯦꯟꯅ ꯀꯟꯁꯤꯜꯂꯛꯀꯅꯤ꯫ IOC petroleum ꯑꯥꯎꯠꯂꯦꯠꯇ ꯊꯥꯎ ꯊꯥꯕ, ꯁꯦꯛꯃꯥꯏ ꯕꯣꯇꯂꯤꯡ ꯄ꯭ꯂꯥꯟꯠꯇ LPG ꯊꯥꯕ ꯂꯦꯞꯂꯒꯅꯤ꯫ ꯂꯣꯏꯅꯅ ꯄꯦꯇ꯭ꯔꯣꯂꯤꯌꯝ ꯑꯃꯁꯨꯡ LPG ꯄꯨꯔꯛꯂꯒ ꯃꯄꯥꯟꯗꯒꯤ ꯆꯪꯂꯛꯄ ꯒꯥꯔꯤꯁꯤꯡ ꯖꯤꯔꯤꯕꯥꯝꯗ ꯊꯠꯄ ꯌꯥꯎꯅ ꯈꯣꯡꯖꯪ ꯆꯪꯁꯤꯜꯂꯛꯀꯅꯤ ꯍꯥꯏꯈꯤ꯫ ꯑꯩꯈꯣꯏꯒꯤ CMꯒꯤ ꯕꯪꯒ꯭ꯂꯣꯒꯤ ꯃꯃꯥꯡꯗꯒꯤ ꯊꯣꯛꯂꯛꯄꯅꯦ꯫ ꯁ꯭ꯀꯣꯔꯄꯤꯌꯣꯗ ꯅꯝꯕꯔ ꯄ꯭ꯂꯦꯠ ꯊꯦꯠꯇꯦ꯫ ꯁ꯭ꯀꯣꯔꯄꯤꯌꯣ ꯕꯨꯂꯦꯠ ꯄ꯭ꯔꯨꯐ ꯑꯉꯧꯕꯅꯤ꯫ ꯃꯗꯨ ꯁꯔꯀꯥꯔꯅꯗꯤ ꯈꯪꯐꯝ ꯊꯣꯛꯏ꯫ ꯃꯁꯦ ꯑꯩꯈꯣꯏ ꯗ꯭ꯔꯥꯏꯚꯔ ꯑꯩꯈꯣꯏꯁꯤ ꯇꯁꯦꯡꯅ ꯃꯤꯌꯥꯝꯒꯤꯗꯃꯛꯇ ꯊꯋꯥꯏ ꯈꯨꯄꯥꯛꯇ ꯍꯥꯞꯄꯒ ꯑꯩꯈꯣꯏꯁꯦ ꯂꯥꯟꯊꯦꯡꯅꯕ ꯑꯃꯒ ꯆꯞ ꯃꯥꯟꯅꯔꯤꯕꯅꯤ꯫ ꯑꯩꯈꯣꯏꯁꯨ ꯋꯥꯅ ꯑꯩꯈꯣꯏꯅ ꯆꯠꯆꯔꯤꯕ ꯑꯁꯤ ꯃꯤꯌꯥꯝꯒꯤꯗꯃꯛꯇꯅꯤ꯫ ꯑꯗꯨꯅ ꯉꯁꯤ ꯑꯩꯈꯣꯏꯅ ꯆꯠꯊꯔꯤꯕ ꯈꯣꯡꯖꯪ ꯑꯁꯦ ꯃꯤꯌꯥꯝꯅꯁꯨ ꯁꯧꯒꯠꯄꯤꯌꯨ ꯍꯥꯏꯅ ꯃꯦꯗꯤꯌꯥꯒꯤ ꯊꯣꯡꯗ ꯍꯥꯏꯖꯔꯤ꯫ ꯇꯥꯜꯂꯤꯕ ꯗꯤꯃꯥꯟ ꯑꯁꯤ ꯐꯪꯗ꯭ꯔꯤꯐꯥꯎ ꯑꯩꯈꯣꯏ ꯃꯇꯝ ꯂꯦꯞꯆꯔꯣꯏ꯫ ꯑꯗꯨꯝ ꯍꯟꯅ ꯍꯟꯅ ꯑꯗꯨꯝ ꯍꯦꯟꯅ ꯍꯦꯟꯅ ꯑꯔꯨꯕ ꯑꯦꯛꯁꯟ, ꯍꯦꯟꯅ ꯑꯀꯟꯕ ꯈꯣꯡꯖꯪ ꯍꯦꯟꯅ ꯆꯪꯁꯤꯜꯂꯛꯀꯅꯤ ꯍꯥꯏꯕꯁꯦ ꯊꯝꯖꯔꯤ꯫ ꯑꯁꯤꯃꯛꯇꯗ ꯌꯥꯔꯛꯇ ꯇꯥꯔꯒꯗꯤ ꯑꯩꯈꯣꯏ ꯑꯁꯣꯝꯗꯒꯤ ꯂꯣꯗ ꯂꯥꯛꯄꯁꯨ ꯖꯤꯔꯤꯕꯥꯝꯗ ꯊꯤꯡꯖꯤꯟꯖꯔꯒꯅꯤ, ꯑꯗꯒꯤ ꯄꯣꯜꯒꯤ IOCL ꯊꯤꯡꯖꯤꯜꯂꯛꯑꯅꯤ, ꯕꯣꯇꯂꯤꯡ ꯄ꯭ꯂꯥꯟ ꯁꯦꯛꯃꯥꯏꯒꯤ ꯊꯤꯡꯖꯤꯜꯂꯛꯑꯅꯤ꯫ ꯁꯤ ꯑꯩ ꯃꯦꯗꯤꯌꯥꯒꯤ ꯊꯣꯡꯗ ꯑꯩꯅ ꯍꯥꯏꯖꯔꯤ꯫ ꯆꯥꯟꯗꯤꯒꯔꯗ ꯂꯩꯕ ꯀꯣꯂꯦꯖ ꯑꯃꯁꯨꯡ ꯌꯨꯅꯤꯚꯔꯁꯤꯇꯤꯗ ꯇꯝꯅꯤꯡꯕ ꯃꯅꯤꯄꯨꯔꯒꯤ ꯃꯍꯩꯔꯣꯏꯁꯤꯡꯒꯤ ꯑꯅꯤꯁꯨꯕ ꯐꯦꯖꯀꯤ ꯀꯥꯎꯟꯁꯦꯂꯤꯡ ꯄꯥꯡꯊꯣꯛꯂꯒꯅꯤ ꯍꯥꯏꯔꯤ꯫ ꯃꯅꯤꯄꯨꯔ ꯁ꯭ꯇꯨꯗꯦꯟꯠ ꯑꯦꯁꯣꯁꯤꯌꯦꯁꯟ ꯆꯥꯟꯗꯤꯒꯔꯒꯤ ꯄꯕ꯭ꯂꯤꯁꯤꯇꯤ ꯁꯦꯀ꯭ꯔꯦꯇꯔꯤ ꯃꯩꯁꯅꯥꯝ ꯚꯤꯛꯇꯣꯔꯤꯌꯥꯒꯤ ꯆꯦꯔꯣꯜ ꯑꯗꯨꯅ ꯑꯦꯀꯥꯗꯃꯤꯛ ꯁꯦꯁꯟ 2025-26ꯇ ꯆꯥꯟꯗꯤꯒꯔꯗ ꯂꯩꯕ ꯀꯣꯂꯦꯖ ꯑꯃꯁꯨꯡ ꯌꯨꯅꯤꯚꯔꯁꯤꯇꯤꯗ ꯑꯟꯗꯔ ꯒ꯭ꯔꯦꯖꯨꯋꯦꯠ ꯑꯃꯁꯨꯡ ꯄꯣꯁꯠ ꯒ꯭ꯔꯦꯖꯨꯋꯦꯠ ꯀꯣꯔꯁ ꯇꯝꯅꯤꯡꯕꯁꯤꯡꯒꯤ ꯑꯅꯤꯁꯨꯕ ꯐꯦꯖꯀꯤ ꯀꯥꯎꯟꯁꯦꯂꯤꯡ ꯁꯦꯁꯟ ꯊꯥ ꯑꯁꯤꯒꯤ ꯇꯥꯡ 22ꯗ DM university ꯀꯦꯝꯄꯁꯇ ꯄꯥꯡꯊꯣꯛꯀꯅꯤ꯫ ꯀꯥꯎꯟꯁꯦꯂꯤꯡ ꯑꯁꯤꯅ ꯌꯨꯅꯤꯚꯔꯁꯤꯇꯤ ꯑꯃꯁꯨꯡ ꯑꯦꯐꯤꯂꯤꯌꯦꯇꯦꯗ ꯀꯣꯂꯦꯖꯁꯤꯡꯗ ꯂꯩꯔꯤꯕ ꯑꯦꯗꯃꯤꯁꯟ ꯄ꯭ꯔꯣꯁꯦꯁ, ꯏꯂꯤꯖꯤꯕꯤꯂꯤꯇꯤ ꯀ꯭ꯔꯥꯏꯇꯦꯔꯤꯌꯥ, ꯂꯩꯔꯤꯕ ꯀꯣꯔꯁ ꯑꯃꯁꯨꯡ ꯀꯦꯝꯄꯁ ꯂꯥꯏꯐ ꯈꯪꯍꯜꯂꯒ ꯃꯅꯤꯄꯨꯔꯒꯤ ꯃꯍꯩꯔꯣꯏꯁꯤꯡꯗ ꯀ꯭ꯋꯥꯂꯤꯇꯤ ꯑꯦꯖꯨꯀꯦꯁꯟ ꯄꯤꯕ ꯉꯝꯅꯅꯕ ꯂꯧꯈꯠꯄ ꯈꯣꯡꯊꯥꯡ ꯑꯃꯅꯤ꯫ ꯑꯍꯥꯟꯕ ꯐꯦꯖꯀꯤ ꯀꯥꯎꯟꯁꯦꯂꯤꯡꯗ ꯌꯥꯎꯈꯤꯗꯕꯁꯤꯡꯁꯨ ꯄꯤꯔꯤꯕ ꯈꯨꯗꯣꯡꯆꯥꯕꯁꯤꯡ ꯂꯧꯕ ꯌꯥꯒꯅꯤ꯫ ꯆꯥꯟꯗꯤꯒꯔꯗ ꯃꯍꯩ ꯇꯝꯂꯤꯕ ꯃꯅꯤꯄꯨꯔ ꯁ꯭ꯇꯨꯗꯦꯟꯠ ꯑꯦꯁꯣꯁꯤꯌꯦꯁꯟ ꯆꯥꯟꯗꯤꯒꯔꯒꯤ ꯃꯤꯍꯨꯠꯁꯤꯡꯁꯨ ꯃꯇꯦꯡ ꯄꯥꯡꯅꯅꯕ ꯁꯦꯁꯟ ꯑꯁꯤꯗ ꯁꯔꯨꯛ ꯌꯥꯒꯅꯤ ꯍꯥꯏꯅ ꯆꯦꯔꯣꯜ ꯑꯁꯤꯅ ꯃꯈꯥ ꯇꯥꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯍꯥꯏ ꯐ꯭ꯔꯦꯟꯗꯁ, ꯑꯗꯣꯝꯅ ꯒꯥꯔꯤ ꯊꯥꯎ ꯍꯥꯞꯄ ꯃꯇꯝꯗꯗꯤ ꯑꯐꯕ ꯊꯥꯎ ꯍꯥꯞꯅꯕ ꯍꯣꯠꯅꯩ꯫ ꯑꯗꯣꯝꯒꯤ ꯈ꯭ꯋꯥꯏꯗꯒꯤ ꯃꯔꯨꯑꯣꯏꯔꯤꯕ ꯂꯤꯚꯔꯒꯤꯗꯃꯛꯇꯗꯤ ꯀꯔꯤ ꯆꯦꯛꯁꯤꯟ ꯊꯧꯔꯥꯡ ꯂꯧꯕꯤꯔꯤꯕ? ꯅꯣꯚꯣꯀꯦꯝ ꯍꯦꯜꯊ ꯀꯦꯌꯔꯒꯤ ꯑꯣꯔꯤꯖꯤꯅꯦꯜ ꯂꯤꯚꯁꯥ 5Gꯅ ꯑꯗꯣꯝꯒꯤ ꯂꯤꯚꯔꯕꯨ ꯁꯣꯟꯕꯗꯒꯤ ꯉꯥꯛꯊꯣꯛꯍꯜꯂꯤ꯫ ꯂꯤꯚꯔꯒꯤ ꯃꯄꯥꯡꯒꯜ ꯀꯟꯈꯠꯍꯟꯕꯇ ꯅꯠꯇꯅ ꯍꯛꯆꯥꯡ ꯄꯨꯝꯕꯒꯤ ꯑꯦꯅꯔꯖꯤ ꯍꯦꯟꯒꯠꯍꯜꯂꯤ, ꯆꯥꯕ ꯇꯨꯝꯍꯜꯂꯤ, ꯑꯦꯁꯤꯗꯤꯇꯤ ꯍꯟꯊꯍꯜꯂꯤ꯫ ꯁꯤꯖꯤꯟꯅꯕꯤꯌꯨ ꯑꯣꯔꯤꯖꯤꯅꯦꯜ ꯂꯤꯚꯁꯥ 5G꯫ ꯅꯣꯚꯣꯀꯦꯝ ꯍꯦꯜꯊ ꯀꯦꯌꯔꯅ ꯁꯥꯖꯕ ꯑꯣꯔꯤꯖꯤꯅꯦꯜ ꯂꯤꯚꯁꯦꯞ 5G ꯑꯍꯨꯝ ꯂꯧꯕꯗ ꯀꯣꯐꯤ ꯀꯞ ꯑꯃ ꯐ꯭ꯔꯤꯗ ꯍꯥꯞꯆꯔꯤ꯫ ꯈꯨꯔꯨꯝꯖꯔꯤ꯫ ꯍꯟꯗꯛꯀꯤ ꯂꯥꯛꯀꯗꯧꯔꯤꯕ ꯅꯤꯠ ꯑꯦꯛꯖꯥꯝ 2025-26 ꯕ꯭ꯔꯥꯏꯠ ꯃꯥꯏꯟ ꯏꯟꯁꯇꯤꯇ꯭ꯌꯨꯠ, ꯀꯩꯁꯥꯝꯄꯥꯠ ꯐꯤꯌꯥꯝ ꯂꯩꯀꯥꯏ ꯃꯅꯨꯡꯗ ꯂꯩꯕ ꯀꯣꯆꯤꯡ ꯁꯦꯟꯇꯔ ꯑꯁꯤꯗ ꯃꯃꯥꯡꯒꯤ ꯆꯍꯤ ꯀꯌꯥꯗ ꯅꯤꯠꯀꯤ ꯀ꯭ꯋꯥꯂꯤꯐꯥꯏ ꯑꯣꯏꯔꯕ ꯁꯥꯇ꯭ꯔ ꯀꯌꯥ ꯄꯨꯊꯣꯛꯈ꯭ꯔꯕ ꯑꯣꯖꯥꯁꯤꯡ꯫ ꯁꯕꯖꯦꯛꯁꯤꯡ ꯑꯗꯨꯗꯤ ꯐꯤꯖꯤꯛꯁ, ꯀꯦꯃꯦꯁꯇ꯭ꯔꯤ, ꯕꯥꯏꯑꯣꯂꯣꯖꯤ ꯑꯃꯗꯤ ꯃꯦꯊꯁꯅꯤ꯫ CBSE ꯑꯃꯗꯤ ꯀꯥꯎꯟꯁꯤꯜ ꯀ꯭ꯂꯥꯁ 11 ꯑꯃꯗꯤ 12ꯀꯤ ꯀ꯭ꯂꯥꯁꯁꯨ꯫ Class starting from 23rd June. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% natural syrup and capsule. Comet has done it again in NEET UG 2025. ꯑꯩꯒꯤ ꯃꯤꯡ ꯏꯔꯤꯟ ꯈꯨꯟꯗ꯭ꯔꯥꯛꯄꯝ꯫ ꯑꯩ ꯀꯣꯃꯦꯠꯇ ꯔꯤꯒꯨꯂꯔ ꯁ꯭ꯇꯨꯗꯦꯟꯠ ꯑꯣꯏꯅ ꯇꯝꯖꯔꯛꯈꯤ꯫ A regular student of Comet, scoring 579 out of 720. ꯅꯤꯠ UG 2025ꯀꯤ all India rank 3706, ꯁ꯭ꯇꯦꯠꯀꯤ ꯑꯣꯏꯅ ꯁ꯭ꯇꯦꯠ ꯇꯣꯄꯔ ꯑꯣꯏꯕ ꯉꯝꯖꯈꯤ꯫ ꯀꯣꯃꯦꯠꯀꯤ ꯑꯣꯖꯥꯁꯤꯡꯅ ꯍꯟꯗꯛꯀꯤ ꯅꯤꯠꯀꯤ ꯄ꯭ꯔꯤꯄꯦꯔꯦꯁꯟ ꯇꯧꯕꯗ ꯌꯥꯝꯅ ꯍꯦꯜꯞ ꯇꯧꯕꯤꯈꯤ꯫ ꯑꯣꯖꯥꯁꯤꯡ ꯌꯥꯝꯅ ꯐ꯭ꯔꯦꯟꯂꯤ ꯑꯣꯏ, ꯋꯥꯔꯤ ꯁꯥꯟꯅꯕ ꯈꯣꯠꯄ ꯌꯥꯝꯅ ꯅꯨꯡꯉꯥꯏ꯫ ꯀꯣꯏꯁꯟ ꯍꯪꯕ ꯆꯠꯄ ꯈꯣꯠꯄꯗ ꯀꯔꯤꯝ ꯄꯟꯕ ꯂꯩꯇꯕꯗꯣ꯫ ꯀꯣꯃꯦꯠꯁꯦ ꯑꯗꯨꯝ ꯃꯅꯤꯄꯨꯔꯒꯤ ꯑꯣꯏꯅ ꯂꯩꯔꯤꯕ ꯏꯟꯁꯇꯤꯇ꯭ꯌꯨꯠ ꯃꯌꯥꯝꯁꯤꯗꯒꯤꯗꯤ ꯇꯣꯞ ꯇꯣꯞꯄꯦ꯫ ꯃꯣꯛ ꯇꯦꯁ ꯁꯦꯔꯤꯁꯁꯤꯅ ꯑꯩꯉꯣꯟꯗ ꯍꯦꯜꯞ ꯌꯥꯝ ꯇꯧꯈꯤ꯫ ꯆꯦꯞꯇꯔ ꯑꯃ ꯄꯥꯔꯦ, ꯆꯦꯞꯇꯔꯗꯨꯒꯤ ꯈꯪꯗꯕ ꯀꯔꯤ ꯀꯔꯤꯗ ꯂꯩꯔꯤ, ꯑꯗꯨꯒ ꯀꯔꯝ ꯀꯔꯝꯅ ꯀꯥꯎꯈ꯭ꯔꯦ, ꯑꯗꯨꯒ ꯀꯔꯝꯕꯅ ꯐꯣꯀꯁ ꯑꯦꯔꯤꯌꯥꯅꯣ ꯍꯥꯏꯕꯗꯣ ꯑꯗꯨ ꯇꯦꯁꯁꯤꯗꯒꯤ ꯃꯔꯨꯑꯣꯏꯅ ꯈꯪꯕ ꯉꯝꯃꯤ꯫ ꯑꯣꯖꯥꯁꯤꯡꯅ ꯄꯤꯔꯤꯕ ꯀꯥꯟꯅꯕꯁꯤꯡ ꯂꯧꯍꯧꯅꯕ ꯑꯩ ꯐ꯭ꯌꯨꯆꯔ ꯑꯦꯁꯄꯤꯔꯦꯟꯠꯁꯤꯡꯗ ꯔꯤꯀꯃꯦꯟ ꯇꯧꯅꯤꯡꯉꯤ꯫ Comet, where excelling is the way of life. Enroll today, shine tomorrow. ꯐꯨꯟꯗ꯭ꯔꯥꯛꯄꯝ꯫ ꯑꯩ ꯍꯟꯗꯛ ꯆꯍꯤꯒꯤ ꯅꯤꯠ 2025ꯀꯤ ꯁ꯭ꯇꯦꯠ ꯇꯣꯄꯔ ꯑꯣꯏꯅ ꯇꯥꯕ ꯉꯝꯖꯔꯦ꯫ ꯃꯁꯤꯗ ꯑꯩꯅ ꯃꯦꯁꯤꯗ ꯇꯝꯕ ꯀꯥꯟꯁꯤꯗ ꯃꯦꯁꯤꯒꯤ ꯑꯣꯖꯥꯁꯤꯡꯁꯤꯅ ꯑꯩꯕꯨ ꯌꯥꯝꯅ ꯍꯦꯜꯞ ꯇꯧꯕꯤꯈꯤ꯫ ꯅꯤꯠꯁꯤꯒꯤ ꯃꯇꯥꯡꯗ, ꯅꯤꯠꯁꯤ ꯀꯔꯤꯅꯣ ꯍꯥꯏꯕꯁꯤ ꯈꯪꯍꯟꯕ, ꯑꯗꯨꯒ ꯅꯤꯠꯁꯤ ꯃꯥꯒꯤ ꯑꯦꯛꯖꯥꯝꯁꯤ ꯀꯃꯥꯏꯅ ꯊꯥꯒꯗꯒꯦ, ꯃꯥꯒꯤ ꯇꯦꯛꯅꯤꯛ ꯀꯔꯤ ꯀꯔꯥ ꯂꯩꯕꯁꯤꯡ, ꯑꯗꯨꯒ ꯃꯥ ꯈꯪꯗꯕꯁꯤꯡ ꯇꯥꯛꯄꯤꯕ, ꯑꯁꯤꯅꯆꯤꯡꯕꯗ ꯃꯦꯁꯤꯅ ꯍꯦꯜꯞ ꯌꯥꯝ ꯇꯧꯏ꯫ ꯅꯤꯠꯀꯤ ꯑꯦꯁꯄꯤꯔꯦꯟ ꯑꯣꯏꯔꯤꯕ ꯑꯩꯒꯤ ꯕ꯭ꯔꯗꯔ ꯁꯤꯁꯇꯔꯁꯤꯡꯗ ꯍꯥꯏꯖꯅꯤꯡꯕ ꯑꯃꯗꯤ, ꯃꯦꯁꯤꯗ ꯂꯩꯔꯤꯕ ꯐꯦꯁꯤꯂꯤꯇꯤꯁꯤꯡ, ꯃꯦꯁꯤꯒꯤ ꯇꯣꯞ ꯇꯣꯞꯄ ꯃꯥꯒꯤ ꯃꯒꯨꯟꯁꯤꯡ ꯑꯁꯦ ꯑꯃꯨꯛꯇꯪ ꯁꯤꯒꯤ ꯀ꯭ꯂꯥꯁꯁꯤꯗ ꯌꯥꯎꯔꯒ ꯂꯧꯕꯤꯌꯣ ꯍꯥꯏꯅ ꯍꯥꯏꯖꯔꯤ꯫ Admission open, admission open. Rich College, Rich Roof Building, Meitrum, Imphal, BA 2025-2026. ꯑꯩꯈꯣꯏꯅ ꯄꯤꯖꯔꯤꯕ ꯀꯣꯔꯁꯦꯁꯁꯤꯡꯗꯤ English Education, Sociology, Psychology ꯑꯃꯗꯤ ꯄꯣꯂꯤꯇꯤꯀꯦꯜ ꯁꯥꯏꯟꯁꯅꯤ꯫ ꯄ꯭ꯔꯣꯒ꯭ꯔꯥꯝ ꯑꯁꯤꯕꯨ ꯑꯦꯟꯔꯣꯜ ꯇꯧꯕ ꯑꯍꯥꯟꯕ ꯁ꯭ꯇꯨꯗꯦꯟꯠ 10ꯗ ꯐ꯭ꯔꯤ ꯑꯦꯗꯃꯤꯁꯟꯒꯤ ꯈꯨꯗꯣꯡꯆꯥꯕ ꯄꯤꯖꯔꯤ꯫ ꯏꯟꯇꯔꯦꯁꯇꯦꯗ ꯑꯣꯏꯕ ꯁ꯭ꯇꯨꯗꯦꯟꯠ ꯑꯃꯗꯤ ꯄꯦꯔꯦꯟꯠꯁꯤꯡꯅ ꯃꯈꯥꯗ ꯄꯤꯖꯔꯤꯕ ꯅꯝꯕꯔ ꯅꯠꯇ꯭ꯔꯒ ꯀꯣꯂꯦꯖꯀꯤ ꯋꯔꯀꯤꯡ ꯑꯋꯥꯔꯁꯇ ꯂꯥꯛꯄꯤꯕ ꯌꯥꯒꯅꯤ, 9233287833꯫ ꯕ꯭ꯔꯦꯛꯀꯤ ꯃꯇꯨꯡꯗ ꯃꯌꯥꯝꯕꯨ ꯑꯃꯨꯛ ꯍꯟꯅ ꯇꯔꯥꯝꯅ ꯑꯣꯛꯆꯔꯤ, ꯂꯣꯏꯅꯅ ꯃꯈꯥ ꯇꯥꯕ ꯄꯥꯎ ꯄꯤꯖꯔꯤ꯫ ꯃꯣꯡꯁꯥꯡꯉꯩ ꯑꯣꯜ ꯑꯦꯖ ꯍꯣꯝ ꯂꯤꯡꯈꯠꯈꯤꯕꯒꯤ 15ꯁꯨꯕ ꯐꯥꯎꯟꯗꯦꯁꯟ ꯗꯦ ꯊꯧꯔꯝ ꯄꯥꯡꯊꯣꯛꯈ꯭ꯔꯦ꯫ All Manipur Senior Citizens Welfare Association ꯃꯣꯡꯁꯥꯡꯉꯩ ꯃꯈꯥ ꯂꯩꯀꯥꯏꯅ ꯁꯤꯟꯗꯨꯅ ꯄꯥꯡꯊꯣꯛꯄ ꯊꯧꯔꯝ ꯑꯗꯨꯗ ꯕꯕꯤꯅꯥ Health Care and Hospitality Private Limitedꯀꯤ Managing Director Doctor Th Dabali, All Manipur Senior Citizens Welfare Association ꯃꯣꯡꯁꯥꯡꯉꯩꯒꯤ President retired IAS S Kunjabihari ꯑꯃꯗꯤ ꯍꯣꯝ ꯑꯁꯤꯒꯤ ꯑꯋꯥꯠ ꯑꯄꯥ ꯀꯌꯥꯗ ꯃꯇꯦꯡ ꯄꯥꯡꯂꯤꯕ ꯗꯣꯛꯇꯔ ꯏꯕꯦꯝ ꯄꯤꯁꯛꯅꯆꯤꯡꯕꯅ ꯁꯔꯨꯛ ꯌꯥꯗꯨꯅ ꯂꯩꯈꯤꯗ꯭ꯔꯕ ꯍꯣꯝ ꯑꯁꯤꯒꯤ ꯐꯥꯎꯟꯗꯔ ꯃꯦꯝꯕꯔꯁꯤꯡꯒꯤ ꯐꯣꯇꯣꯗ ꯂꯩꯁꯨ ꯀꯠꯇꯨꯅ ꯏꯀꯥꯏ ꯈꯨꯝꯅꯕ ꯎꯠꯄ ꯑꯃꯗꯤ ꯎ ꯆꯥꯔꯥ ꯀꯌꯥ ꯊꯥꯕꯅ ꯃꯄꯨꯡ ꯑꯣꯏꯕ ꯊꯧꯔꯝ ꯑꯣꯏꯈꯤ꯫ ꯕꯕꯤꯅꯥ Health Care and Hospitality Private Limitedꯀꯤ Managing Director Doctor Th ꯗꯕꯂꯤꯅ ꯑꯉꯥꯡ ꯑꯣꯏꯔꯤꯉꯩ ꯑꯃꯗꯤ ꯑꯍꯜ ꯑꯣꯏꯔꯛꯄ ꯃꯇꯝ ꯍꯥꯏꯕꯁꯤ ꯅꯤꯡꯊꯤꯅ ꯌꯦꯡꯁꯤꯟꯕꯤꯕ ꯃꯇꯝ ꯑꯣꯏ, ꯑꯗꯨꯕꯨ ꯇꯉꯥꯏ ꯐꯗꯅ ꯍꯥꯏꯔꯤꯕ ꯇꯥꯡꯀꯛꯁꯤꯡ ꯑꯁꯤꯗ ꯌꯦꯡꯁꯤꯟꯕꯤꯅꯕ ꯂꯩꯇ꯭ꯔꯕꯗꯤ ꯆꯤꯜꯗ꯭ꯔꯦꯟ ꯍꯣꯝ ꯑꯃꯗꯤ ꯑꯣꯜ ꯑꯦꯖ ꯍꯣꯝꯗ ꯂꯩꯕ ꯃꯊꯧ ꯇꯥꯔꯛꯏ꯫ ꯃꯔꯝ ꯑꯗꯨꯅ ꯃꯅꯤꯄꯨꯔꯗ ꯂꯩꯔꯤꯕ ꯆꯤꯜꯗ꯭ꯔꯦꯟ ꯍꯣꯝ ꯑꯃꯗꯤ ꯑꯣꯜ ꯑꯦꯖ ꯍꯣꯝꯁꯤꯡꯅꯁꯨ ꯃꯣꯡꯁꯥꯡꯉꯩ ꯑꯣꯜ ꯑꯦꯖ ꯍꯣꯝꯒꯨꯝꯅ ꯂꯨꯅ ꯅꯥꯟꯅ ꯅꯤꯡꯊꯤꯅ ꯆꯂꯥꯏꯕ ꯃꯊꯧ ꯇꯥꯏ ꯍꯥꯏꯈꯤ꯫ ꯁꯤ ꯃꯔꯨꯑꯣꯏꯅ ꯑꯩ ꯄꯔꯁꯅꯦꯜꯂꯤ ꯑꯩꯅ ꯁꯨꯝ ꯎꯖꯔꯛꯄ ꯑꯩꯈꯣꯏꯒꯤ old age home, children home ꯃꯌꯥꯝ ꯃꯔꯛꯇ ꯃꯣꯡꯁꯥꯡꯒꯩꯒꯤꯁꯤꯅ ꯈ꯭ꯋꯥꯏꯗꯒꯤ ꯌꯥꯝꯅ ꯐꯖꯅ ꯃꯦꯅꯦꯖ ꯇꯧꯕ ꯑꯗꯨꯒꯨꯝꯕ ꯍꯣꯝꯅꯦꯅ ꯑꯩ ꯈꯟꯖꯩ꯫ ꯃꯌꯥꯝꯁꯨ ꯎꯕꯤꯔꯝꯒꯅꯤ, ꯁꯤꯒꯤ ꯀꯦꯝꯄꯁꯁꯤ ꯍꯦꯛ ꯆꯪꯕꯗ ꯑꯇꯩ ꯑꯇꯩ ꯍꯣꯝꯁꯤꯡꯗꯒꯤ ꯈꯔ ꯑꯗꯨꯝ ꯈꯦꯠꯅꯅ ꯎꯏ꯫ ꯇꯔꯨ ꯇꯅꯥꯟꯅ ꯂꯩꯕ, ꯕꯤꯜꯗꯤꯡꯃꯛꯇꯁꯨ ꯐꯖꯅ ꯁꯥꯔꯒ ꯌꯥꯝ ꯐꯖꯅ ꯃꯦꯟꯇꯦꯟ ꯇꯧꯔꯒ ꯂꯩ꯫ ꯑꯗꯨꯅ ꯁꯤꯒꯤ ꯍꯣꯝꯁꯤꯗ ꯂꯩꯕꯤꯔꯤꯕ ꯑꯍꯜ ꯂꯃꯟ ꯃꯌꯥꯝꯁꯦ, ꯁꯤꯁꯨ ꯑꯩꯅ ꯁꯨꯝ ꯎꯖꯕꯗ ꯌꯥꯝꯅ ꯅꯨꯡꯉꯥꯏꯅ, ꯑꯗꯒꯤ ꯑꯩꯈꯣꯏꯒꯤ ꯀꯔꯤꯝꯇ ꯑꯋꯥꯠꯄ ꯑꯃꯠꯇ ꯂꯩꯇꯅ ꯂꯩꯕ ꯑꯗꯨꯒꯨꯝꯕ ꯑꯃ ꯑꯩ ꯎꯖꯩ꯫ ꯑꯗꯨꯅ ꯑꯩꯅ ꯍꯥꯏꯖꯅꯤꯡꯕꯁꯤ, ꯃꯈꯥ ꯇꯥꯅ ꯍꯣꯝ ꯇꯧꯕꯤꯔꯤꯕꯁꯤꯡꯅꯁꯨ ꯑꯇꯣꯞꯄ ꯁꯣꯔꯁꯦꯁꯇꯒꯤ ꯁꯄꯣꯔꯠ ꯂꯧꯔꯒ ꯁꯤꯒꯤ ꯂꯦꯚꯦꯜꯁꯤꯗ ꯂꯣꯏꯅ ꯄꯨꯈꯠꯂꯛꯅꯕ ꯑꯩꯈꯣꯏ ꯍꯣꯠꯅꯐꯝ ꯊꯣꯛꯄ꯭ꯔꯥ ꯍꯥꯏꯅ ꯑꯩ ꯈꯟꯖꯩ꯫ ꯑꯗꯨꯒ ꯍꯣꯠꯅꯅꯕꯁꯨ ꯑꯩꯈꯣꯏ ꯃꯌꯥꯝꯗ ꯑꯩ ꯑꯄꯤꯜ ꯇꯧꯖꯅꯤꯡꯉꯤ꯫ ꯁꯤꯡꯖꯃꯩ ꯆꯤꯉꯥꯃꯈꯥ ꯌꯥꯡꯂꯦꯝ ꯂꯩꯀꯥꯏ ꯅꯝꯕꯨꯜ ꯃꯄꯥꯜꯗ ꯂꯩꯕ ꯆꯤꯉꯥꯃꯈꯥ ꯅꯝꯕꯨꯜ ꯃꯄꯥꯜ ꯗꯦꯕꯂꯞꯃꯦꯟꯠ ꯀꯃꯤꯇꯤꯒꯤ ꯇꯔꯦꯠꯁꯨꯕ ꯐꯥꯎꯟꯗꯦꯁꯟ ꯗꯦꯒꯤ ꯊꯧꯔꯝ ꯄꯥꯡꯊꯣꯛꯈ꯭ꯔꯦ꯫ ꯆꯤꯉꯥꯃꯈꯥ ꯌꯥꯡꯂꯦꯝ ꯂꯩꯀꯥꯏꯗ ꯂꯩꯕ ꯑꯦꯒ꯭ꯔꯣ ꯃꯥꯔꯀꯦꯠ ꯁꯦꯗꯇ ꯄꯥꯡꯊꯣꯛꯄ ꯊꯧꯔꯝ ꯑꯗꯨꯗ MLA ꯌꯨꯝꯅꯥꯝ ꯈꯦꯝꯆꯥꯟ ꯌꯥꯎꯅ ꯃꯤꯑꯣꯏ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ ꯀꯃꯤꯇꯤ ꯑꯁꯤꯕꯨ ꯆꯥꯎꯈꯠꯅꯅꯕ ꯍꯣꯠꯅꯕꯗ ꯑꯆꯧꯕ ꯊꯧꯗꯥꯡ ꯂꯧꯔꯝꯕ ꯀꯃꯤꯇꯤ ꯑꯁꯤꯒꯤ ꯂꯥꯏꯑꯣꯏꯈ꯭ꯔꯕ ꯃꯦꯝꯕꯔ ꯑꯍꯨꯝꯒꯤ ꯃꯐꯝꯗ ꯂꯩꯁꯨ ꯀꯠꯇꯨꯅ ꯂꯣꯏꯅꯅ ꯃꯤꯅꯤꯠ 1 ꯂꯦꯞꯇꯨꯅ ꯏꯀꯥꯏ ꯈꯨꯝꯅꯕꯁꯨ ꯎꯠꯈꯤ꯫ ꯍꯟꯗꯛꯇ ꯄꯥꯡꯊꯣꯛꯈꯤꯕ ꯀ꯭ꯂꯥꯁ 10 ꯑꯃꯗꯤ 12 ꯑꯦꯛꯖꯥꯝ ꯑꯃꯗꯤ CBSEꯅ ꯂꯧꯕ ꯀ꯭ꯂꯥꯁ 12 ꯑꯦꯛꯖꯥꯝꯗ ꯂꯩꯀꯥꯏ ꯑꯁꯤꯒꯤ ꯑꯣꯏꯅ ꯃꯥꯔꯛ ꯋꯥꯡꯅ ꯐꯪꯗꯨꯅ ꯆꯥꯎꯅ ꯃꯥꯏ ꯄꯥꯛꯂꯛꯂꯕ ꯃꯍꯩꯔꯣꯏ ꯑꯍꯨꯝꯗ ꯁꯔꯇꯤꯐꯤꯀꯦꯠ ꯑꯃꯗꯤ ꯀꯦꯁ ꯑꯦꯋꯥꯔꯗ ꯄꯤꯗꯨꯅ ꯄꯨꯛꯅꯤꯡ ꯊꯧꯒꯠꯈꯤ꯫ ꯊꯧꯔꯝꯒ ꯃꯔꯤ ꯂꯩꯅꯅ ꯀꯦꯌꯔꯇꯦꯀꯔ ꯀꯥꯎꯟꯁꯤꯂꯔ ꯋꯥꯔꯗ ꯅꯝꯕꯔ 16 ꯊꯣꯛꯆꯣꯝ ꯏꯂꯤꯖꯥꯅ ꯂꯩꯀꯥꯏ ꯑꯁꯤꯒꯤ ꯆꯥꯎꯈꯠ ꯊꯧꯔꯥꯡꯒꯤ ꯊꯕꯛ ꯈꯨꯗꯤꯡꯃꯛꯇ ꯃꯍꯥꯛꯀꯤ ꯑꯉꯝꯕ ꯊꯧꯗꯥꯡ ꯂꯧꯒꯅꯤ ꯍꯥꯏꯈꯤ꯫ MLA ꯌꯨꯝꯅꯥꯝ ꯈꯦꯝꯆꯥꯟꯅ ꯁꯤꯡꯖꯃꯩ ꯌꯨꯝꯅꯥꯝ ꯂꯩꯀꯥꯏꯗꯒꯤ ꯍꯩꯔꯥꯡꯒꯣꯏꯊꯣꯡ ꯐꯥꯎꯕꯒꯤ ꯅꯝꯕꯨꯜ ꯃꯄꯥꯜꯒꯤ ꯂꯝꯕꯤ ꯑꯁꯤꯗ ꯀꯣꯏꯂꯥꯁ ꯊꯥꯗꯕ ꯂꯝꯕꯤ ꯂꯩꯇ꯭ꯔꯦ꯫ ꯅꯝꯕꯨꯜ ꯃꯄꯥꯜꯒꯤ ꯃꯤꯇꯔ 200 ꯔꯣꯝꯒꯤ ꯂꯝꯕꯤꯒꯤ ꯐꯤꯕꯝ ꯐꯠꯇꯅ ꯂꯩꯔꯤꯕ ꯑꯁꯤꯁꯨ ꯑꯊꯨꯕ ꯃꯇꯝꯗ ꯁꯦꯝꯖꯤꯜꯂꯒꯅꯤ꯫ ꯁꯤꯡꯖꯃꯩ ꯀꯣꯟꯁꯇꯤꯇ꯭ꯋꯦꯟꯁꯤꯒꯤ ꯃꯐꯝ ꯈꯔꯗ ꯃꯤꯌꯥꯝꯅ ꯐꯠꯇ ꯍꯥꯎꯗꯤ ꯂꯪꯊꯣꯛꯇꯨꯅ ꯃꯣꯠꯁꯤꯟꯅꯅꯕ ꯍꯣꯠꯅꯔꯤꯕ ꯑꯁꯤ ꯃꯌꯥꯝ ꯄꯨꯟꯅ ꯍꯣꯠꯅꯃꯤꯟꯅꯔꯒ ꯂꯨ ꯅꯥꯟꯕ ꯀꯣꯟꯁꯇꯤꯇ꯭ꯋꯦꯟꯁꯤ ꯑꯃ ꯑꯣꯏꯅꯅꯕ ꯍꯣꯠꯅꯃꯤꯟꯅꯁꯤ ꯍꯥꯏꯈꯤ꯫ ꯁꯤꯡꯖꯃꯩ ꯁꯨꯄꯔ ꯃꯥꯔꯀꯦꯠꯀꯤ ꯃꯌꯥꯁꯤꯗ ꯍꯧꯖꯤꯛ ꯅꯨꯄꯤ ꯂꯥꯟꯒꯤ ꯃꯨꯔꯇꯤ ꯑꯃ ꯁꯥꯔꯤꯁꯤꯒꯤ ꯃꯃꯥꯡꯁꯤ ꯐꯠꯇꯕ ꯍꯨꯟꯗꯣꯛꯐꯝ ꯑꯣꯏꯔꯝꯃꯤ꯫ ꯂꯩꯀꯥꯏꯒꯤ ꯀ꯭ꯂꯕꯇ ꯋꯥꯔꯤ ꯁꯥꯔꯀꯥꯟꯗ CCTV ꯑꯃ ꯈꯤꯟꯖꯤꯜꯂꯦ꯫ CCTVꯁꯤ ꯈꯤꯟꯖꯤꯜꯂꯀꯥꯟꯗ ꯃꯁꯤꯗ ꯑꯃꯣꯠꯄ ꯍꯦꯛ ꯂꯪꯊꯣꯛꯄꯗꯣ ꯂꯨꯄꯥ 5,000-5,000 ꯐꯥꯏꯟ ꯀ꯭ꯂꯕꯅ ꯂꯧꯕꯤꯌꯣꯅ ꯄꯨꯂꯤꯁꯀ ꯀ꯭ꯂꯕꯀ ꯑꯅꯤꯃꯛ ꯁꯪꯕꯗꯒꯤ ꯃꯤ ꯑꯍꯨꯝ ꯃꯔꯤ ꯂꯨꯄꯥ 5,000-5,000 ꯐꯥꯏꯟ ꯂꯧꯔꯀꯥꯟꯗ ꯍꯨꯟꯗꯣꯛꯄ ꯐꯈꯤꯗꯅ ꯑꯁꯤꯒꯤ ꯃꯐꯝꯁꯤ ꯑꯗꯨꯝ ꯍꯨꯟꯗꯣꯛꯄ ꯀꯥꯎꯅꯈ꯭ꯔꯦ꯫ ꯑꯗꯒꯤ ꯂꯝ ꯑꯃ ꯅꯥꯟꯕ ꯍꯥꯏꯁꯤ ꯁꯔꯀꯥꯔꯒꯤ ꯅꯠꯇ꯭ꯔꯒ ꯃ꯭ꯌꯨꯅꯤꯁꯤꯄꯥꯂꯤꯇꯤꯒꯤ ꯂꯩꯔꯤꯕ ꯁꯣꯔꯁ ꯉꯥꯛꯇꯗꯨꯅ ꯌꯥꯔꯣꯏ꯫ ꯁ꯭ꯋꯥꯏꯁꯤꯗ ꯆꯤꯉꯥꯃꯈꯥ ꯅꯝꯕꯣꯜ ꯃꯄꯥꯜ ꯗꯤꯕꯂꯞꯃꯦꯟ ꯀꯃꯤꯇꯤꯅ ꯑꯆꯧꯕ ꯊꯧꯗꯥꯡ ꯑꯃ ꯂꯧꯔꯛꯏꯁꯦ ꯑꯩꯈꯣꯏ ꯏꯟꯀꯔꯦꯖ ꯇꯧꯐꯝ ꯊꯣꯛꯏ꯫ ꯑꯩ ꯏꯁꯥꯃꯛ ꯑꯊꯨꯕ ꯃꯇꯝꯗ ꯀꯃꯥꯏꯅ ꯁꯦꯝꯁꯤꯒꯦ ꯍꯥꯏꯅ ꯑꯩ ꯍꯣꯠꯅꯖꯒꯦ꯫ ꯈꯨꯔꯥꯏ ꯂꯝꯂꯣꯡꯗ ꯂꯩꯕ ꯏꯄꯥ ꯏꯕꯨꯡꯉꯣ ꯄꯨꯊꯤꯕ ꯃꯁꯥꯅꯧ ꯏꯃꯥ ꯏꯕꯦꯝꯃ ꯊꯝꯕꯥꯜ ꯑꯉꯥꯡꯕꯤ, ꯏꯃꯥ ꯏꯕꯦꯝꯃ ꯅꯣꯡꯃꯥꯏ ꯂꯩꯃ, ꯃꯄꯥꯔꯤ ꯏꯕꯨꯡꯉꯣ ꯅꯋꯥ ꯈꯣꯔꯤ ꯐꯥꯕ ꯑꯃꯗꯤ ꯃꯃꯧ ꯏꯕꯦꯝꯃ ꯆꯅꯤꯡ ꯂꯩꯃꯒꯤ ꯅꯧꯅ ꯁꯥꯒꯗꯕ ꯁꯪꯂꯦꯟꯒꯤ ꯎꯔꯦꯞ ꯎꯌꯨꯡ ꯇꯝꯕ ꯑꯃꯗꯤ ꯁꯥꯕ ꯂꯣꯏꯔꯕ ꯂꯥꯏ ꯀꯣꯅꯨꯡ ꯈꯨꯔꯥꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Leishangthem ꯁꯨꯁꯤꯟꯗ꯭ꯔꯣ ꯌꯥꯏꯃ ꯃꯩꯇꯩꯅ ꯃꯤꯌꯥꯝꯗ ꯁꯤꯟꯅꯈ꯭ꯔꯦ꯫ ꯊꯧꯔꯝꯒ ꯃꯔꯤ ꯂꯩꯅꯅ MLA ꯁꯨꯁꯤꯟꯗ꯭ꯔꯣꯅ ꯃꯇꯝ ꯀꯨꯏꯅ ꯀꯨꯝꯖꯥ ꯍꯔꯥꯎꯔꯛꯇꯕꯅ ꯃꯔꯝ ꯑꯣꯏꯔꯒ ꯉꯁꯤꯗꯒꯤ ꯍꯧꯔꯒ ꯅꯨꯃꯤꯠ 5ꯅꯤ ꯀꯨꯝꯖꯥ ꯍꯔꯥꯎꯕꯒꯤ ꯊꯧꯔꯝ ꯄꯥꯡꯊꯣꯛꯀꯗꯕꯅ ꯃꯔꯝ ꯑꯣꯏꯔꯒ ꯅꯧꯅ ꯁꯥꯕ ꯂꯥꯏꯀꯣꯅꯨꯡ ꯑꯃꯗꯤ ꯁꯥꯕꯗꯤ ꯍꯧꯔꯒ ꯎꯔꯦꯞ ꯎꯌꯨꯡ ꯇꯝꯕ ꯌꯥꯗꯅ ꯂꯥꯛꯂꯤꯕ ꯂꯥꯏꯅꯤꯡꯊꯧ ꯂꯥꯏꯔꯦꯝꯕꯤ ꯃꯉꯥꯒꯤ ꯁꯪꯂꯦꯟ ꯎꯔꯦꯞ ꯎꯌꯨꯡ ꯇꯝꯕꯅꯤ꯫ ꯉꯁꯤꯗꯒꯤ ꯍꯧꯔꯒ ꯄꯥꯡꯊꯣꯛꯀꯗꯧꯔꯤꯕ ꯀꯨꯝꯖꯥ ꯍꯔꯥꯎꯕꯗ ꯂꯝꯀꯦꯠ ꯂꯝꯍꯥꯏꯗꯅ ꯈꯠꯅ ꯆꯩꯅꯗꯕ ꯊꯧꯔꯝ ꯑꯣꯏꯅꯅꯕ ꯍꯣꯠꯅꯃꯤꯟꯅꯁꯤ ꯍꯥꯏꯈꯤ꯫ ꯅꯨꯃꯤꯠ 5ꯅꯤ ꯈꯛꯇꯅꯤ ꯍꯔꯥꯎꯒꯗꯣꯏꯁꯦ꯫ ꯑꯗꯨꯅ ꯍꯥꯏꯔꯤꯕ ꯂꯥꯏꯅꯤꯡꯊꯧ ꯄꯨꯊꯤꯕꯒꯤ ꯂꯥꯏ ꯍꯔꯥꯎꯕꯁꯤ ꯃꯇꯝ ꯈꯨꯗꯤꯡꯃꯛꯇ ꯑꯗꯨꯝ ꯈꯠꯅ ꯆꯩꯅꯕ, ꯑꯗꯨꯗꯒꯤ ꯑꯩꯈꯣꯏꯒꯤ ꯂꯥꯏꯒꯤ ꯂꯥꯏꯔꯦꯟꯁꯤꯡꯒ ꯃꯨꯛꯅꯕ ꯑꯗꯨꯒꯨꯝꯕ ꯃꯌꯥꯝ ꯊꯣꯛꯏ꯫ ꯑꯗꯨ ꯍꯧꯈꯤꯕ ꯃꯇꯝꯗ ꯍꯥꯏꯕ ꯇꯥꯔꯦ, ꯑꯗꯨꯃꯥꯏꯅ ꯂꯥꯏꯒꯤ ꯂꯝꯕꯤꯗ, ꯍꯥꯏꯗꯤ ꯂꯥꯏ ꯇꯤꯟꯒꯤꯗ ꯊꯑꯣꯏ ꯎꯁꯤꯠꯇꯕ ꯌꯥꯎꯕꯗ ꯑꯩꯈꯣꯏ ꯃꯤꯑꯣꯏ ꯀꯌꯥ ꯑꯃ ꯂꯩꯈꯤꯗꯕ ꯌꯥꯎꯔꯦ꯫ ꯑꯗꯨꯅ ꯍꯟꯗꯛꯀꯤ ꯂꯥꯏꯅꯤꯡꯊꯧ ꯄꯨꯊꯤꯕ ꯂꯥꯏ ꯍꯔꯥꯎꯕꯁꯤꯗꯗꯤ ꯑꯩꯈꯣꯏꯒꯤ ꯂꯥꯏꯔꯦꯟꯁꯤꯡ ꯑꯣꯏꯕ ꯌꯥꯏ, ꯅꯠꯇ꯭ꯔꯒꯅ ꯂꯥꯏꯒꯤ ꯊꯧꯒꯜ ꯇꯧꯕꯤꯔꯤꯕ ꯏꯆꯤꯜ ꯏꯅꯥꯎꯁꯤꯡꯅ ꯃꯗꯨꯒꯨꯝꯕ ꯂꯥꯏꯒꯤ ꯍꯥꯏꯕ ꯇꯥꯔꯦ, ꯂꯥꯏꯅ ꯌꯥꯗꯕ, ꯑꯩꯈꯣꯏ ꯆꯠꯅꯕꯤꯅ ꯌꯥꯗꯕꯁꯤꯡꯗꯣ ꯇꯧꯕꯤꯒꯅꯨ꯫ ꯃꯗꯨꯗꯨꯅ ꯑꯩꯈꯣꯏ ꯄꯨꯟꯁꯤ ꯇꯦꯟꯕ, ꯑꯗꯨꯒ ꯃꯔꯨꯞ ꯃꯄꯥꯡꯁꯤꯡ ꯀꯥꯏꯅꯕ ꯊꯣꯛꯏ꯫ ꯑꯗꯨꯅ ꯍꯟꯗꯛꯇꯤ ꯃꯁꯤ ꯇꯧꯕꯤꯒꯅꯨꯅ ꯑꯩ ꯃꯤꯗꯤꯌꯥꯒꯤ ꯈꯨꯠꯊꯥꯡꯗꯁꯨ ꯑꯩ ꯑꯃꯨꯛꯇꯪ ꯑꯄꯤꯜ ꯇꯧꯖꯒꯦ꯫ 15 South Asian Body Building and Physique Sports Championship 2025ꯇ K ꯑꯥꯔꯅꯣꯟꯅ ꯁꯦꯅꯤꯌꯔꯒꯤ 80 kgꯗ ꯕ꯭ꯔꯣꯟꯖ ꯃꯦꯗꯜ ꯂꯧꯈ꯭ꯔꯦ꯫ All Manipur Body Builders Associationꯒꯤ general ꯁꯦꯀ꯭ꯔꯦꯇꯔꯤꯅ ꯃꯦꯗꯤꯌꯥꯗ ꯈꯪꯍꯜꯂꯛꯄꯒꯤ ꯃꯇꯨꯡ ꯏꯟꯅ, ꯚꯨꯇꯥꯟꯒꯤ ꯊꯤꯝꯐꯨꯗ ꯄꯥꯡꯊꯣꯛꯈꯤꯕ 15 South Asian Body Building and Physique Sports Championship 2025ꯇ ꯑꯝꯕꯥꯒꯤ ꯁꯥꯟꯅꯔꯣꯏ ꯑꯅꯤꯅ ꯁꯔꯨꯛ ꯌꯥꯈꯤ꯫ ꯄꯥꯡꯊꯣꯛꯈꯤꯕ ꯆꯦꯝꯄꯤꯌꯟꯁꯤꯞ ꯑꯗꯨꯗ K ꯑꯥꯔꯅꯣꯜꯅ ꯁꯦꯅꯤꯌꯔꯒꯤ 80 kgꯗ ꯕ꯭ꯔꯣꯟꯖ ꯃꯦꯗꯜ ꯂꯧꯕ ꯉꯝꯈꯤ, ꯂꯣꯏꯅꯅ ꯌꯨꯝꯅꯥꯝ ꯊꯣꯃꯥꯁꯅ ꯁꯦꯅꯤꯌꯔꯒꯤ 75 kgꯗ ꯃꯉꯥꯁꯨꯕ ꯇꯥꯕ ꯉꯝꯈꯤ ꯍꯥꯏꯔꯤ꯫ ꯂꯣꯏꯁꯤꯜꯂꯛꯄꯗ ꯍꯧꯖꯤꯛ ꯐꯥꯎꯕꯒꯤ ꯃꯔꯨꯑꯣꯏꯕ ꯄꯥꯎ ꯑꯃꯨꯛꯀ ꯍꯟꯅ ꯄꯤꯖꯔꯤ꯫ 24ꯔꯛ ꯁꯨꯕ The Great June Uprising Unity Dayꯒꯤ ꯊꯧꯔꯝ ꯀꯦꯀ꯭ꯔꯨꯄꯥꯠꯇ ꯄꯥꯡꯊꯣꯛꯈ꯭ꯔꯦ꯫ ꯂꯩꯈꯤꯗ꯭ꯔꯕ ꯑꯊꯧꯕ ꯑꯊꯧꯕꯤꯁꯤꯡꯒꯤ ꯃꯐꯝꯗ ꯃꯤꯌꯥꯝꯅ ꯍꯩꯀꯠ ꯂꯩꯀꯠ ꯇꯝꯈ꯭ꯔꯦ꯫ ꯑꯃꯗꯤ LPG ꯕꯨꯂꯦꯠꯀꯤ ꯗ꯭ꯔꯥꯏꯚꯔ ꯑꯃ ꯃꯅꯤꯄꯨꯔ ꯄꯨꯂꯤꯁ ꯀꯃꯥꯟꯗꯣꯅꯤ ꯆꯤꯡꯅꯕꯁꯤꯡꯅ ꯐꯨꯔꯝꯕꯕꯨ ꯌꯥꯅꯤꯡꯗꯕ ꯐꯣꯡꯗꯣꯛꯇꯨꯅ ꯄꯦꯇ꯭ꯔꯣꯂꯤꯌꯝꯒꯤ ꯄꯣꯠꯊꯣꯛꯁꯤꯡ ꯂꯧꯕ ꯆꯠꯀꯗꯕ ꯗ꯭ꯔꯥꯏꯚꯔꯁꯤꯡ ꯁ꯭ꯇꯤꯌꯥꯔꯤꯡ ꯊꯥꯗꯣꯛꯈ꯭ꯔꯦ꯫ ꯍꯧꯖꯤꯛ ꯐꯥꯎꯕꯒꯤ ꯑꯣꯏꯅꯗꯤ ꯃꯅꯤꯄꯨꯔꯤ ꯄꯥꯎ ꯃꯇꯥꯡꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫